ꯏꯟꯗꯤꯌꯥꯅꯥꯄꯣꯂꯤꯁꯇ ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅ 4 ꯁꯦꯞꯇꯦꯝꯕꯔ 2024ꯗ ꯆꯤꯟ ꯀꯨꯀꯤ ꯖꯣꯁꯤꯡꯒꯤ ꯒꯦꯗꯔꯤꯡ ꯑꯃꯗ ꯊꯝꯈꯤꯕ ꯋꯥꯐꯝꯁꯤꯡ ꯑꯗꯨ ꯍꯧꯖꯤꯛ ꯂꯩꯔꯤꯕ ꯃꯅꯤꯄꯨꯔꯒꯤ ꯂꯨꯔꯕ ꯃꯇꯝ ꯑꯁꯤꯗ ꯑꯁꯤꯒꯨꯝꯕ ꯂꯩꯕꯥꯛ ꯀꯥꯏꯕ ꯌꯥꯕ ꯋꯥꯐꯝ ꯍꯥꯏꯔꯛꯄ ꯑꯁꯤ ꯂꯥꯏꯕꯛ ꯊꯤꯕꯅꯤ ꯑꯃꯗꯤ ꯃꯅꯤꯄꯨꯔꯒꯤ ꯏꯟꯇꯤꯒ꯭ꯔꯤꯇꯤꯗ ꯊꯪꯅꯔꯤꯕ ꯂꯝꯁꯤꯡꯗ ꯈꯨꯠ ꯊꯤꯟꯖꯤꯜꯂꯛꯄ ꯑꯁꯤ ꯍꯟꯗꯛꯅ ꯑꯍꯥꯟꯕ ꯅꯠꯇꯦ ꯍꯥꯏꯔꯗꯨꯅ ꯋꯥꯐꯝ ꯀꯌꯥ ꯉꯁꯤ ꯏꯝꯐꯥꯜꯒꯤ ꯀꯣꯡꯒ꯭ꯔꯦꯁ ꯚꯕꯟꯗ ꯐꯝꯈꯤꯕ ꯄꯥꯎꯒꯤ ꯃꯤꯐꯝ ꯑꯃꯗ MPCCꯒꯤ ꯆꯤꯐ ꯁ꯭ꯄꯣꯛꯁꯄꯔꯁꯟ ꯍꯔꯦꯁꯣꯔ ꯒꯣꯁ꯭ꯋꯥꯃꯤꯅ ꯐꯣꯡꯗꯣꯛꯈ꯭ꯔꯦ꯫ ꯃꯍꯥꯛꯅ ꯏꯟꯗꯤꯌꯥ ꯂꯩꯉꯥꯛꯅ ꯆꯦꯛꯁꯤꯟꯗꯕ, ꯎꯅ ꯎꯅ ꯎꯁꯤꯟꯅꯗꯕ ꯑꯃꯗꯤ ꯗꯕꯜ ꯏꯟꯖꯤꯟ ꯁꯔꯀꯥꯔ ꯑꯁꯤ ꯃꯥꯏꯊꯤꯔꯕ꯭ꯔꯥ ꯍꯥꯏꯕ ꯋꯥꯐꯝ ꯀꯌꯥꯁꯨ ꯊꯝꯈꯤ꯫ ꯃꯅꯤꯄꯨꯔꯒꯤ ꯌꯨꯅꯤꯇꯤ ꯑꯃꯁꯨꯡ ꯏꯟꯇꯤꯒ꯭ꯔꯤꯇꯤ, ꯇꯦꯔꯤꯇꯣꯔꯤꯌꯦꯜ ꯑꯃꯁꯨꯡ ꯑꯦꯗꯃꯤꯅꯤꯁꯇ꯭ꯔꯦꯇꯤꯚ ꯏꯟꯇꯤꯒ꯭ꯔꯤꯇꯤꯗ ꯅꯥꯏꯕꯔꯤꯡ ꯁ꯭ꯇꯦꯠꯁꯤꯡꯅ ꯈꯨꯠ ꯊꯤꯡꯖꯤꯜꯂꯛꯄꯁꯤ ꯉꯁꯤ ꯉꯔꯥꯡꯒꯤ ꯋꯥꯐꯝ ꯅꯠꯇ꯭ꯔꯦ꯫ ꯃꯃꯥꯡꯗꯁꯨ ꯑꯗꯨꯃꯛ ꯑꯩꯈꯣꯏꯒꯤ 1965ꯇ ꯃꯇꯝꯗꯨꯒꯤ MNFꯀꯤ ꯁꯨꯄ꯭ꯔꯤꯃꯣ ꯂꯥꯜꯗꯦꯡꯉꯥꯅ ꯆꯨꯔꯆꯥꯟꯄꯨꯔꯁꯤ ꯒ꯭ꯔꯦꯇꯔ ꯃꯤꯖꯣꯔꯥꯝꯒꯤ ꯑꯣꯏꯅ ꯃꯅꯨꯡ ꯆꯟꯒꯗꯕꯅꯤ ꯍꯥꯏꯕ ꯋꯥꯐꯝꯁꯨ ꯂꯩꯈ꯭ꯔꯦ꯫ ꯃꯤꯖꯣ ꯄꯤꯁ ꯑꯦꯀꯣꯔꯗ 1986 ꯇꯧꯔꯛꯄ ꯃꯇꯝꯗꯁꯨ ꯍꯥꯏꯔꯤꯕ ꯆꯨꯔꯆꯥꯟꯄꯨꯔꯒꯤ ꯁꯔꯨꯛ ꯈꯔ ꯑꯁꯤ ꯒ꯭ꯔꯦꯇꯔ ꯃꯤꯖꯣꯔꯥꯝꯗ ꯌꯥꯎꯒꯗꯕꯅꯤ ꯍꯥꯏꯅ ꯍꯥꯏꯔꯛꯄ ꯃꯇꯝꯗ, ꯃꯇꯝꯗꯨꯒꯤ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏꯒꯤ ꯔꯥꯖꯤꯕ ꯒꯥꯟꯙꯤꯅ ꯑꯩꯈꯣꯏꯒꯤ ꯃꯍꯥꯛꯅ ꯃꯤꯖꯣꯔꯥꯝ, ꯅꯪ ꯑꯇꯩ ꯑꯇꯩ ꯍꯥꯏꯒꯦꯗꯤ ꯍꯥꯏꯌꯨ, ꯑꯃ ꯑꯃ ꯑꯇꯩ ꯑꯇꯩꯁꯤꯡꯗꯣ ꯂꯣꯏꯅ ꯌꯥꯔꯦ, ꯑꯗꯨꯕꯨ ꯃꯅꯤꯄꯨꯔꯒꯤ ꯃꯆꯦꯠ ꯊꯨꯒꯥꯏꯔꯒ ꯃꯤꯖꯣꯔꯥꯝꯁꯦ ꯌꯥꯎꯕ ꯌꯥꯔꯣꯏ ꯍꯥꯏꯕ ꯋꯥꯐꯝꯁꯤ ꯍꯟꯖꯤꯟ ꯍꯟꯖꯤꯟ ꯑꯩꯈꯣꯏꯒꯤ CLP leader ꯁꯥꯔ ꯏꯕꯣꯕꯤꯅꯁꯨ ꯊꯝꯈ꯭ꯔꯕ ꯋꯥꯐꯝ ꯑꯣꯏ꯫ ꯏꯟꯗꯤꯌꯥ ꯒꯚꯔꯟꯃꯦꯟꯠꯅ ꯍꯥꯏꯔꯤꯕ ꯄꯣꯠꯁꯦ ꯎꯅ ꯎꯅ, ꯍꯥꯏꯕꯗꯤ ꯏꯟꯗꯤꯌꯥꯒꯤ ꯑꯥꯔꯃꯤ ꯅꯠꯇ꯭ꯔꯒ ꯄꯦꯔꯥꯃꯤꯂꯤꯇꯔꯤ ꯅꯠꯇ꯭ꯔꯒ ꯃꯤꯂꯤꯇꯔꯤ 60,000 ꯍꯦꯟꯅ ꯑꯩꯈꯣꯏꯒꯤ ꯂꯝꯁꯤꯗ ꯆꯪꯉꯛꯈ꯭ꯔꯦ ꯍꯥꯏꯕꯁꯦ ꯑꯩꯈꯣꯏꯅ ꯑꯆꯧ ꯑꯆꯧꯕ ꯄ꯭ꯂꯦꯟꯗ ꯄꯨꯔꯛꯄ ꯈꯣꯠꯂꯛꯄ ꯐꯣꯇꯣꯐꯥꯎ ꯌꯥꯎꯅ ꯑꯩꯈꯣꯏ ꯊꯦꯡꯅꯈ꯭ꯔꯦ꯫ ꯏꯟꯗꯤꯌꯥ ꯒꯚꯔꯟꯃꯦꯟꯠꯁꯤ ꯈꯪꯅ ꯈꯪꯅ ꯀꯩꯗꯧꯕꯒꯤꯗꯃꯛꯇ ꯈꯪꯉꯣꯏꯗꯣꯏꯕꯅꯣ? ꯋꯥꯔꯜꯒꯤꯗꯃꯛꯇ ꯍꯧꯖꯤꯛ, ꯋꯥꯔꯜꯒꯤꯗ ꯍꯧꯖꯤꯛ ꯍꯧꯖꯤꯛ ꯃꯤꯂꯤꯇꯔꯤ ꯄꯋꯥꯔꯗ ꯐꯣꯔꯊ ꯄꯣꯖꯤꯁꯟ ꯑꯣꯏꯔꯝꯒꯅꯤ, ꯑꯗꯨꯒ ꯌꯥꯝꯅ ꯄꯋꯥꯔꯐꯨꯜ ꯂꯦꯕꯦꯜ ꯂꯩꯕꯥꯛ ꯑꯃꯅꯤ꯫ ꯆꯥꯏꯅꯥ ꯑꯃꯁꯨꯡ USAꯒꯤ ꯑꯗꯨꯒꯨꯝꯕ ꯄꯣꯂꯤꯁꯤꯗꯨꯒꯤ ꯃꯔꯛꯇ ꯁꯦꯟꯋꯤꯆ ꯇꯧꯔꯕ꯭ꯔꯥ, ꯆꯞꯈꯥꯏꯔꯕ꯭ꯔꯥ? ꯏꯟꯗꯤꯌꯥꯅꯥꯄꯣꯂꯤꯁꯇ ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅ 4th September 2024ꯗ ꯆꯤꯟ ꯀꯨꯀꯤ ꯖꯣꯁꯤꯡꯒꯤ ꯒꯦꯗꯔꯤꯡ ꯑꯃꯗ ꯊꯝꯈꯤꯕ ꯋꯥꯐꯝꯁꯤꯡ ꯑꯗꯨ ꯍꯧꯖꯤꯛ ꯂꯩꯔꯤꯕ ꯃꯅꯤꯄꯨꯔꯒꯤ ꯂꯨꯔꯕ ꯃꯇꯝ ꯑꯁꯤꯗ ꯑꯁꯤꯒꯨꯝꯕ ꯂꯩꯕꯥꯛ ꯀꯥꯏꯕ ꯌꯥꯕ ꯋꯥꯐꯝ ꯍꯥꯏꯔꯛꯄ ꯑꯁꯤ ꯂꯥꯏꯕꯛ ꯊꯤꯕꯅꯤ ꯑꯃꯗꯤ ꯃꯅꯤꯄꯨꯔꯒꯤ ꯏꯟꯇꯤꯒ꯭ꯔꯤꯇꯤꯗ ꯊꯪꯅꯔꯤꯕ ꯂꯝꯁꯤꯡꯗ ꯈꯨꯠ ꯊꯤꯟꯖꯤꯜꯂꯛꯄ ꯑꯁꯤ ꯍꯟꯗꯛꯅ ꯑꯍꯥꯟꯕ ꯅꯠꯇꯦ ꯍꯥꯏꯔꯗꯨꯅ ꯋꯥꯐꯝ ꯀꯌꯥ ꯉꯁꯤ ꯏꯝꯐꯥꯜꯒꯤ ꯀꯣꯡꯒ꯭ꯔꯦꯁ ꯚꯕꯟꯗ ꯐꯝꯈꯤꯕ ꯄꯥꯎꯒꯤ ꯃꯤꯐꯝ ꯑꯃꯗ MPCCꯒꯤ ꯆꯤꯐ ꯁ꯭ꯄꯣꯛꯁꯄꯔꯁꯟ ꯍꯔꯦꯁꯣꯔ ꯒꯣꯁ꯭ꯋꯥꯃꯤꯅ ꯐꯣꯡꯗꯣꯛꯈ꯭ꯔꯦ꯫ ꯃꯍꯥꯛꯅ ꯏꯟꯗꯤꯌꯥ ꯂꯩꯉꯥꯛꯅ ꯆꯦꯛꯁꯤꯟꯗꯕ, ꯎꯅ ꯎꯅ ꯎꯁꯤꯟꯅꯗꯕ ꯑꯃꯗꯤ ꯗꯕꯜ ꯏꯟꯖꯤꯟ ꯁꯔꯀꯥꯔ ꯑꯁꯤ ꯃꯥꯏꯊꯤꯔꯕ꯭ꯔꯥ ꯍꯥꯏꯕ ꯋꯥꯐꯝ ꯀꯌꯥꯁꯨ ꯊꯝꯈꯤ꯫ ꯃꯅꯤꯄꯨꯔꯒꯤ ꯌꯨꯅꯤꯇꯤ ꯑꯃꯁꯨꯡ ꯏꯟꯇꯤꯒ꯭ꯔꯤꯇꯤ, ꯇꯦꯔꯤꯇꯣꯔꯤꯌꯦꯜ ꯑꯃꯁꯨꯡ ꯑꯦꯗꯃꯤꯅꯤꯁꯇ꯭ꯔꯦꯇꯤꯚ ꯏꯟꯇꯤꯒ꯭ꯔꯤꯇꯤꯗ ꯅꯥꯏꯕꯔꯤꯡ ꯁ꯭ꯇꯦꯠꯁꯤꯡꯅ ꯈꯨꯠ ꯊꯤꯡꯖꯤꯜꯂꯛꯄꯁꯤ ꯉꯁꯤ ꯉꯔꯥꯡꯒꯤ ꯋꯥꯐꯝ ꯅꯠꯇ꯭ꯔꯦ꯫ ꯃꯃꯥꯡꯗꯁꯨ ꯑꯗꯨꯃꯛ ꯑꯩꯈꯣꯏꯒꯤ 1965ꯇ ꯃꯇꯝꯗꯨꯒꯤ MNFꯀꯤ ꯁꯨꯄ꯭ꯔꯤꯃꯣ ꯂꯥꯜꯗꯦꯡꯉꯥꯅ ꯆꯨꯔꯆꯥꯟꯄꯨꯔꯁꯤ ꯒ꯭ꯔꯦꯇꯔ ꯃꯤꯖꯣꯔꯥꯝꯒꯤ ꯑꯣꯏꯅ ꯃꯅꯨꯡ ꯆꯟꯒꯗꯕꯅꯤ ꯍꯥꯏꯕ ꯋꯥꯐꯝꯁꯨ ꯂꯩꯈ꯭ꯔꯦ꯫ ꯃꯤꯖꯣ ꯄꯤꯁ ꯑꯦꯀꯣꯔꯗ 1986 ꯇꯧꯔꯛꯄ ꯃꯇꯝꯗꯁꯨ ꯍꯥꯏꯔꯤꯕ ꯆꯨꯔꯆꯥꯟꯄꯨꯔꯒꯤ ꯁꯔꯨꯛ ꯈꯔ ꯑꯁꯤ ꯒ꯭ꯔꯦꯇꯔ ꯃꯤꯖꯣꯔꯥꯝꯗ ꯌꯥꯎꯒꯗꯕꯅꯤ ꯍꯥꯏꯅ ꯍꯥꯏꯔꯛꯄ ꯃꯇꯝꯗ, ꯃꯇꯝꯗꯨꯒꯤ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯑꯩꯈꯣꯏꯒꯤ ꯔꯥꯖꯤꯕ ꯒꯥꯟꯙꯤꯅ ꯑꯩꯈꯣꯏꯒꯤ ꯃꯍꯥꯛꯅ ꯃꯤꯖꯣꯔꯥꯝ, ꯅꯪ ꯑꯇꯩ ꯑꯇꯩ ꯍꯥꯏꯒꯦꯗꯤ ꯍꯥꯏꯌꯨ, ꯑꯃ ꯑꯃ ꯑꯇꯩ ꯑꯇꯩꯁꯤꯡꯗꯣ ꯂꯣꯏꯅ ꯌꯥꯔꯦ, ꯑꯗꯨꯕꯨ ꯃꯅꯤꯄꯨꯔꯒꯤ ꯃꯆꯦꯠ ꯊꯨꯒꯥꯏꯔꯒ ꯃꯤꯖꯣꯔꯥꯝꯁꯦ ꯌꯥꯎꯕ ꯌꯥꯔꯣꯏ ꯍꯥꯏꯕ ꯋꯥꯐꯝꯁꯤ ꯍꯟꯖꯤꯟ ꯍꯟꯖꯤꯟ ꯑꯩꯈꯣꯏꯒꯤ CLP leader ꯁꯥꯔ ꯏꯕꯣꯕꯤꯅꯁꯨ ꯊꯝꯈ꯭ꯔꯕ ꯋꯥꯐꯝ ꯑꯣꯏ꯫ ꯏꯟꯗꯤꯌꯥ ꯒꯚꯔꯟꯃꯦꯟꯠꯅ ꯍꯥꯏꯔꯤꯕ ꯄꯣꯠꯁꯦ ꯎꯅ ꯎꯅ, ꯍꯥꯏꯕꯗꯤ ꯏꯟꯗꯤꯌꯥꯒꯤ ꯑꯥꯔꯃꯤ ꯅꯠꯇ꯭ꯔꯒ ꯄꯦꯔꯥꯃꯤꯂꯤꯇꯔꯤ ꯅꯠꯇ꯭ꯔꯒ ꯃꯤꯂꯤꯇꯔꯤ 60,000 ꯍꯦꯟꯅ ꯑꯩꯈꯣꯏꯒꯤ ꯂꯝꯁꯤꯗ ꯆꯪꯉꯛꯈ꯭ꯔꯦ ꯍꯥꯏꯕꯁꯦ ꯑꯩꯈꯣꯏꯅ ꯑꯆꯧ ꯑꯆꯧꯕ ꯄ꯭ꯂꯦꯟꯗ ꯄꯨꯔꯛꯄ ꯈꯣꯠꯂꯛꯄ ꯐꯣꯇꯣꯐꯥꯎ ꯌꯥꯎꯅ ꯑꯩꯈꯣꯏ ꯊꯦꯡꯅꯈ꯭ꯔꯦ꯫ ꯏꯟꯗꯤꯌꯥ ꯒꯚꯔꯟꯃꯦꯟꯠꯁꯤ ꯈꯪꯅ ꯈꯪꯅ ꯀꯩꯗꯧꯕꯒꯤꯗꯃꯛꯇ ꯈꯪꯉꯣꯏꯗꯣꯏꯕꯅꯣ? ꯋꯥꯔꯜꯒꯤꯗꯃꯛꯇ ꯍꯧꯖꯤꯛ, ꯋꯥꯔꯜꯒꯤꯗ ꯍꯧꯖꯤꯛ ꯍꯧꯖꯤꯛ ꯃꯤꯂꯤꯇꯔꯤ ꯄꯋꯥꯔꯗ ꯐꯣꯔꯊ ꯄꯣꯖꯤꯁꯟ ꯑꯣꯏꯔꯝꯒꯅꯤ, ꯑꯗꯨꯒ ꯌꯥꯝꯅ ꯄꯋꯥꯔꯐꯨꯜ ꯂꯦꯕꯦꯜ ꯂꯩꯕꯥꯛ ꯑꯃꯅꯤ꯫ ꯆꯥꯏꯅꯥ ꯑꯃꯁꯨꯡ USAꯒꯤ ꯑꯗꯨꯒꯨꯝꯕ ꯄꯣꯂꯤꯁꯤꯗꯨꯒꯤ ꯃꯔꯛꯇ ꯁꯦꯟꯋꯤꯆ ꯇꯧꯔꯕ꯭ꯔꯥ, ꯆꯞꯈꯥꯏꯔꯕ꯭ꯔꯥ?